ꯗꯦꯒ ꯃꯔꯤ ꯂꯩꯅꯅ ꯗꯥꯏꯕꯤꯇꯤꯁ ꯑꯦꯀ꯭ꯔꯣꯁ ꯂꯥꯏꯐ ꯁ꯭ꯇꯦꯖ ꯍꯥꯏꯕ ꯍꯤꯔꯝꯗ Department of Community Medicine, Churachandpur Medical College, ꯃꯅꯤꯄꯨꯔꯅ ꯁꯤꯟꯗꯨꯅ ꯗꯥꯏꯕꯤꯇꯤꯁ ꯑꯃꯗꯤ ꯍꯥꯏꯄꯔꯇꯦꯟꯁꯟ ꯂꯦꯝꯅ ꯁ꯭ꯀ꯭ꯔꯤꯅꯤꯡ ꯇꯧꯕꯒꯤ ꯊꯧꯔꯝ ꯑꯃ ꯏꯝꯐꯥꯜ ꯏꯁꯀꯤ ꯃꯦꯂꯥ ꯂꯝꯄꯥꯛ ꯑꯄꯔ ꯄ꯭ꯔꯥꯏꯃꯥꯔꯤ ꯁ꯭ꯀꯨꯜ, ꯅꯤꯉꯣꯝ ꯊꯣꯡꯖꯥꯎꯗ ꯄꯥꯡꯊꯣꯛꯈ꯭ꯔꯦ꯫ ꯐꯦꯃꯤꯂꯤ ꯑꯦꯗꯣꯞꯁꯟ ꯄ꯭ꯔꯣꯒ꯭ꯔꯥꯝꯒꯤ ꯃꯈꯥꯗ ꯄꯥꯡꯊꯣꯛꯈꯤꯕ ꯂꯦꯝꯅ ꯁ꯭ꯀ꯭ꯔꯤꯅꯤꯡ ꯇꯧꯕꯒꯤ ꯀꯦꯝꯞ ꯑꯗꯨꯒ ꯃꯔꯤ ꯂꯩꯅꯅ ꯗꯤꯄꯥꯔꯠꯃꯦꯟꯠ ꯑꯣꯐ ꯀꯝꯃ꯭ꯌꯨꯅꯤꯇꯤ ꯃꯦꯗꯤꯁꯤꯟꯒꯤ HOD in-charge Assistant Professor ꯒꯨꯗꯤ ꯂꯥꯏꯁ꯭ꯔꯝꯅ ꯍꯥꯏ, ꯐ꯭ꯔꯤ ꯁ꯭ꯀ꯭ꯔꯤꯅꯤꯡ ꯀꯦꯝꯞ ꯑꯁꯤ ꯁꯤꯟꯕꯒꯤ ꯃꯔꯝꯗꯤ ꯂꯩꯔꯤꯕ ꯃꯤꯑꯣꯏ ꯈꯨꯗꯤꯡꯃꯛ ꯑꯅꯥꯕ ꯑꯃꯗꯤ ꯅꯥꯗꯕ ꯊꯤꯗꯅ ꯀꯔꯝꯕ ꯐꯤꯕꯝꯗ ꯂꯩꯔꯤ, ꯅꯥꯗꯕ ꯂꯩꯔꯝ ꯇꯥꯔꯒꯅ ꯃꯥꯡꯖꯧꯅꯅ ꯅꯥꯗꯅꯕ ꯊꯕꯛ ꯄꯥꯏꯈꯠꯍꯧꯅꯕꯒꯤ ꯄꯥꯟꯗꯝꯗꯁꯨ ꯄꯥꯡꯊꯣꯛꯄꯅꯤ꯫ ꯑꯅꯥꯕ ꯍꯥꯏꯕꯁꯤ ꯅꯥꯗ꯭ꯔꯦ ꯍꯥꯏꯗꯨꯅꯁꯨ ꯑꯩꯈꯣꯏꯅ ꯌꯦꯡꯊꯣꯛꯇꯅ ꯂꯩꯕ ꯇꯧꯕꯤꯒꯅꯨ꯫ ꯅꯥꯔꯛꯀꯗꯕ ꯀꯌꯥꯗꯒꯤ ꯃꯥꯡꯖꯧꯅꯅ ꯉꯥꯛꯊꯣꯛꯅꯕ ꯍꯣꯠꯅꯕꯗ ꯂꯥꯌꯦꯡꯕꯗꯁꯨ ꯈ꯭ꯋꯥꯏꯗꯒꯤ ꯐꯩ꯫ ꯀꯦꯝꯞ ꯑꯁꯤ ꯁꯤꯟꯕꯗ ꯂꯩꯀꯥꯏ ꯑꯁꯤꯒꯤ ꯃꯤꯑꯣꯏꯁꯤꯡ, ꯑꯥꯁꯥ ꯋꯥꯔꯀꯔꯁꯤꯡ, ꯃꯦꯗꯤꯀꯦꯜ ꯀꯣꯂꯦꯖ ꯑꯁꯤꯒꯤ ꯑꯦꯗꯃꯤꯅꯤꯁꯇ꯭ꯔꯦꯇꯔ ꯗꯤꯟ ꯌꯥꯎꯅ ꯃꯇꯦꯡ ꯄꯥꯡꯂꯛꯂꯤꯕ ꯀꯂꯤꯛꯁꯤꯡꯕꯨꯁꯨ ꯊꯥꯒꯠꯄ ꯐꯣꯡꯗꯣꯛꯈꯤ꯫ ꯃꯃꯥꯡꯗ ꯗꯥꯏꯕꯤꯇꯤꯁ ꯈꯛꯀꯤ ꯅꯠꯇꯅ ꯂꯦꯝꯅ ꯁ꯭ꯀ꯭ꯔꯤꯅꯤꯡ ꯇꯧꯕ ꯑꯃꯗꯤ ꯇꯣꯉꯥꯟ ꯇꯣꯉꯥꯟꯕ ꯑꯅꯥꯕ ꯃꯈꯜꯁꯤꯡꯒꯤ ꯂꯥꯌꯦꯡꯕꯒꯤ ꯀꯦꯝꯞ ꯀꯌꯥ ꯑꯃ ꯇꯣꯉꯥꯟ ꯇꯣꯉꯥꯟꯕ ꯃꯐꯝꯁꯤꯡꯗ ꯄꯥꯡꯊꯣꯛꯈꯤꯕ ꯂꯩꯔꯤ꯫ ꯃꯈꯥ ꯇꯥꯅ ꯃꯤꯌꯥꯝꯒꯤ ꯈꯨꯗꯣꯡ ꯆꯥꯅꯕ ꯑꯃꯗꯤ ꯂꯦꯝꯅ ꯂꯥꯏꯅꯥ ꯂꯥꯏꯑꯣꯡ ꯀꯌꯥꯗꯒꯤ ꯉꯥꯛꯊꯣꯛꯅꯕ ꯍꯦꯜꯊ ꯀꯦꯝꯞ ꯀꯌꯥ ꯑꯃꯁꯨ ꯄꯥꯡꯊꯣꯛꯈꯤꯒꯅꯤ ꯍꯥꯏꯅ ꯍꯥꯏꯈꯤ꯫ ꯊꯧꯔꯝ ꯑꯗꯨꯗ ꯗꯤꯄꯥꯔꯠꯃꯦꯟꯠ ꯑꯣꯐ ꯆꯨꯔꯆꯥꯟꯄꯨꯔ ꯃꯦꯗꯤꯀꯦꯜ ꯀꯣꯂꯦꯖꯀꯤ ꯑꯦꯁꯤꯁꯇꯦꯟꯠ ꯄ꯭ꯔꯣꯐꯦꯁꯔ ꯑꯦꯅꯤ ꯕꯆꯜ, ꯃꯩꯁꯅꯥꯝ ꯅꯤꯉꯣꯝꯊꯣꯡ ꯀꯤꯠꯅ ꯄꯅꯨꯡꯒꯤ ꯑꯥꯁꯥ ꯋꯥꯔꯀꯔ A ꯊꯥꯁꯅꯥ ꯗꯦꯕꯤ ꯌꯥꯎꯅ ꯁ꯭ꯇꯥꯐ ꯀꯌꯥꯁꯨ ꯁꯔꯨꯛ ꯌꯥꯈꯤ ꯑꯃꯗꯤ ꯀꯦꯝꯞ ꯑꯗꯨꯗ ꯃꯤꯑꯣꯏ 80 ꯔꯣꯝ ꯍꯦꯟꯅ ꯁ꯭ꯀ꯭ꯔꯤꯅꯤꯡ ꯇꯧꯈꯤ ꯍꯥꯏꯔꯤ꯫